ꯍꯜꯂꯣ꯫ ꯍꯜꯂꯣ꯫ ꯒꯤꯇꯥꯔꯣ? ꯑꯧ, ꯃꯥꯅꯦ꯫ ꯑꯩ ꯃꯣꯏꯔꯥꯡ ꯊꯥꯅꯥꯒꯤ OCꯅꯤ꯫ ꯅꯣꯏ ꯃꯔꯨꯞ ꯇꯧꯕ ꯌꯥꯗꯦ ꯍꯥꯏꯔꯒ ꯅꯣꯏ ꯃꯔꯨꯞ ꯇꯧꯔꯕꯅꯤ, ꯅꯣꯏ ꯐꯥꯏꯟ ꯇꯥꯕ ꯇꯥꯔꯦꯗꯣ, ꯂꯨꯄꯥ 20,000ꯗꯒꯤꯅ 50 ꯐꯥꯎꯕ ꯀꯣ꯫ ꯒ꯭ꯌꯥꯟ ꯇꯥꯕ꯭ꯔꯥ? ꯀꯩꯗꯅ? ꯍꯥ? ꯍꯜꯂꯣ, ꯇꯥꯏꯌꯦ, ꯇꯥꯏꯌꯦ, ꯁꯥꯔ, ꯍꯥꯏꯕꯤꯔꯛꯑꯣ꯫ ꯅꯣꯏ ꯃꯔꯨꯞ ꯇꯧꯕ ꯌꯥꯗꯦ ꯍꯥꯏꯔꯒ ꯃꯔꯨꯞ ꯇꯧꯔꯤ ꯀꯩꯒꯤꯅꯣ? ꯃꯤ ꯄꯨꯟꯕ ꯌꯥꯗꯦ, ꯍꯧꯖꯤꯛ ꯃꯤ ꯁꯤꯟꯅꯔꯤꯁꯤ ꯇꯥꯗ꯭ꯔꯣ? ꯅꯣꯏ ꯃꯔꯨꯞꯇꯨꯗꯤ ꯅꯣꯡ ꯐꯥꯗꯣꯛ ꯃꯇꯝ ꯈꯔ ꯂꯦꯞꯄ ꯌꯥꯏꯅ, ꯑꯗꯨ ꯇꯧꯒꯅꯨ ꯍꯥꯏꯔꯒ ꯁꯨꯝ ꯇꯧꯔꯒꯗꯤ, ꯅꯁꯥ ꯂꯥꯛꯑꯣ, ꯅꯁꯥ ꯂꯥꯛꯑꯣ, ꯅꯣꯏ ꯃꯊꯛꯇ TR ꯑꯃ ꯀꯛꯇꯕ ꯌꯥꯗ꯭ꯔꯦ꯫ ꯂꯨꯄꯥ 20,000ꯗꯒꯤꯅ 50 ꯐꯥꯎꯕꯒꯤ ꯃꯅꯨꯡꯗ ꯀꯛꯄ ꯇꯥꯕ꯫ ꯑꯗꯨꯅꯤ ꯅꯍꯥꯟꯗꯒꯤ ꯂꯥꯎ ꯈꯣꯡꯅ ꯇꯧꯔꯤ꯫ ꯍꯧꯖꯤꯛ ꯂꯣꯏꯅꯃꯛ ꯂꯩꯔꯤꯕ ꯂꯩꯀꯥꯏ ꯂꯩꯀꯥꯏꯒꯤ ꯂꯩꯔꯤꯕ ꯀ꯭ꯂꯕ ꯀꯥꯡꯕꯨꯁꯤꯡꯁꯤꯒ ꯑꯩꯈꯣꯏꯒ ꯇꯥꯏ ꯑꯞ ꯇꯧꯅꯔꯒ ꯃꯔꯨꯞ ꯇꯧꯕꯁꯤꯡ ꯌꯥꯔꯣꯏ, ꯌꯥꯈꯤꯔꯣꯏ ꯃꯇꯝ ꯈꯔ ꯍꯥꯏꯗꯅ ꯀꯣꯚꯤꯗ ꯁꯟꯗꯣꯔꯛꯄꯒꯤ ꯃꯇꯥꯡꯁꯤꯗ ꯑꯗꯨꯛ ꯋꯥꯅ ꯍꯣꯠꯅꯔꯤꯉꯩꯁꯤꯗ ꯅꯈꯣꯏꯅ ꯀꯔꯤꯒꯤꯅꯣ? ꯀꯔꯝꯍꯥꯏꯅ ꯇꯧꯕꯅꯣ? ꯑꯣ, ꯁꯥꯔ, ꯑꯩꯈꯣꯏꯁꯦ ꯃꯔꯨꯞꯁꯦ ꯉꯁꯤꯒꯤꯁꯦ ꯑꯗꯨꯝ ꯄꯨꯟꯕꯒꯤꯅꯦ, ꯑꯗꯣ ꯃꯔꯨꯞ ꯇꯧꯕ ꯌꯥꯔꯣꯏ꯫ ꯃꯔꯨꯞ ꯇꯧꯕꯗꯨꯅ ꯃꯤ ꯀꯔꯥꯏ ꯀꯔꯥꯏꯗꯒꯤ ꯂꯥꯛꯄꯅꯣ, ꯀꯔꯝꯍꯥꯏꯅ ꯇꯧꯕꯅꯣ, ꯁꯤ ꯈꯪꯗꯗꯅ ꯉꯔꯥꯡ ꯀ꯭ꯋꯥꯛꯇꯥ ꯁꯟꯊꯣꯡꯗ ꯃꯄꯥꯒ ꯃꯆꯥꯒ ꯁꯤꯔꯤ, ꯃꯣꯏ ꯏꯃꯨꯡ ꯃꯅꯨꯡꯗ ꯃꯤ ꯇꯔꯨꯛ ꯑꯃ ꯄꯣꯖꯤꯇꯤꯚ ꯑꯣꯏꯔꯤ꯫ ꯑꯗꯨꯒꯨꯝꯕ ꯃꯌꯥꯝꯗꯨ ꯑꯩꯈꯣꯏꯅ ꯊꯤꯡꯉꯒ ꯅꯈꯣꯏꯅ ꯁꯨꯝ ꯁꯟꯗꯣꯛꯅꯕ ꯇꯧꯔꯤꯕ꯭ꯔꯣ? ꯑꯗꯨꯒꯤꯗꯃꯛꯇꯅꯤ꯫ ꯅꯁꯥꯅ ꯂꯥꯛꯑꯣ, ꯅꯁꯥ ꯍꯧꯖꯤꯛ ꯍꯧꯖꯤꯛ ꯃꯣꯏꯔꯥꯡ ꯊꯥꯅꯥꯗ ꯂꯥꯛꯑꯣ ꯊꯨꯅ꯫ ꯇꯥꯔꯕꯣ? ꯍꯣꯏ, ꯁꯥꯔ, ꯊꯝꯖꯔꯒꯦ꯫ ꯊꯨꯅ ꯂꯥꯛꯑꯣ, ꯊꯨꯅ ꯂꯥꯛꯑꯣ꯫ ꯊꯨꯅ ꯂꯥꯛꯑꯣ, ꯅꯣꯏ ꯃꯊꯛꯇ TR ꯀꯛꯀꯗꯧꯔꯤꯕꯅꯤ, ꯅꯠꯇ꯭ꯔꯒꯗꯤ ꯅꯣꯏ ꯖꯦꯜ ꯆꯪꯒꯅꯤꯍꯦ꯫ ꯅꯦꯁꯅꯦꯜ ꯗꯤꯖꯥꯁꯇꯔ ꯃꯦꯅꯦꯖꯃꯦꯟꯒꯤ ꯑꯦꯛ ꯄꯥꯟꯗꯅ ꯅꯣꯏ ꯐꯔꯛ ꯇꯥꯒꯅꯤꯀꯣ꯫ ꯃꯤ ꯂꯣꯏꯅꯃꯛ ꯂꯣꯛꯗꯥꯎꯟ ꯇꯧꯗꯅ ꯃꯤ ꯍꯥ ꯀꯥ ꯂꯥꯎꯅꯔꯀꯥꯟꯁꯤꯗ ꯅꯣꯏꯅ ꯃꯔꯨꯞ ꯂꯤꯡꯉ ꯅꯌꯥ ꯍꯤꯒ ꯇꯧꯔꯤ ꯀꯩꯒꯤꯅꯣ? ꯌꯥꯗꯦ ꯍꯥꯏꯕꯗꯤ ꯃꯇꯝ ꯈꯔ ꯂꯦꯞꯄ ꯌꯥꯏꯗꯅ꯫ ꯇꯥꯔꯕꯣ? ꯍꯣꯏ, ꯇꯥꯏꯌꯦ ꯁꯥꯔ꯫ ꯑꯩꯈꯣꯏꯁꯦ ꯃꯔꯨꯞꯁꯦ ꯉꯁꯤꯁꯦ ꯇꯧꯕꯩ ꯐꯤꯕꯝꯗꯤ ꯂꯩꯇꯦꯕ, ꯑꯗꯣ ꯑꯩꯈꯣꯏ ꯑꯦꯖꯦꯟꯁꯤꯡꯗꯣ ꯑꯗꯨꯝ ꯐꯝꯃꯤꯟꯅꯔꯒ ꯑꯩꯈꯣꯏ ꯑꯅꯤ ꯑꯍꯨꯝꯁꯦ ꯃꯣꯏ ꯀꯔꯤꯅꯣ ꯑꯩꯈꯣꯏꯁꯦ ꯂꯦꯞꯁꯦꯅ ꯍꯥꯏꯅꯔꯤꯕ ꯁꯥꯔ, ꯑꯗꯣ ꯃꯔꯨꯞꯀꯤ ꯇꯧꯕꯩ ꯐꯤꯕꯝꯗꯤ ꯂꯩꯇꯦꯕ꯫ ꯂꯥꯛꯑꯣ, ꯂꯥꯛꯑꯣ, ꯅꯣꯏꯒꯤ ꯑꯦꯖꯦꯟꯁꯤꯡꯗꯨꯒ ꯂꯣꯏꯅꯔꯒ ꯊꯥꯅꯥꯗ ꯂꯥꯛꯑꯣ, ꯑꯗꯨꯒ ꯋꯥꯔꯤ ꯁꯥꯁꯤ ꯂꯥꯛꯑꯣ꯫ ꯒ꯭ꯌꯥꯟ ꯇꯥꯔꯦꯀꯣ? ꯍꯣꯏ, ꯍꯣꯏ, ꯁꯥꯔ꯫